ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ IPM ꯇꯧꯗꯨꯅ ꯃꯅꯥ ꯃꯁꯤꯡ ꯊꯥꯕꯅ ꯏꯀꯣ ꯐ꯭ꯔꯦꯟꯂꯤ ꯑꯣꯏꯕꯗ ꯅꯠꯇꯅ ꯂꯧꯃꯤꯁꯤꯡꯗ ꯍꯦꯟꯅ ꯏꯀꯣꯅꯣꯃꯤ ꯑꯣꯏꯍꯜꯂꯤ, ꯄ꯭ꯔꯦꯝꯖꯤꯠ꯫ ꯏꯟꯇꯤꯒ꯭ꯔꯦꯇꯦꯗ ꯄꯦꯁ ꯃꯦꯅꯦꯖꯃꯦꯟꯠ, IPM ꯇꯧꯗꯨꯅ ꯃꯅꯥ ꯃꯁꯤꯡ ꯊꯥꯕꯅ ꯏꯀꯣ ꯐ꯭ꯔꯦꯟꯂꯤ ꯑꯣꯏꯕꯗ ꯅꯠꯇꯅ ꯂꯧꯃꯤꯁꯤꯡꯗꯁꯨ ꯍꯦꯟꯅ ꯏꯀꯣꯅꯣꯃꯤ ꯑꯣꯏꯍꯜꯂꯤ ꯍꯥꯏꯅ CAU ꯏꯝꯐꯥꯜꯒꯤ ꯐꯣꯔꯃꯔ VC professor M ꯄ꯭ꯔꯦꯝꯖꯤꯠꯅ ꯍꯥꯏꯈ꯭ꯔꯦ꯫ ꯋꯥꯐꯝ ꯑꯁꯤ ꯉꯁꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯏꯝꯐꯥꯜ ꯑꯃꯗꯤ ICAR, National Bureau of Agricultural Insect Resource, ꯕꯦꯡꯒꯂꯨꯔꯨꯒ ꯈꯨꯠꯁꯝꯅꯔꯒ ꯁꯤꯟꯕ Priorities in Crop Protection for Sustainable Agriculture ꯍꯥꯏꯕꯁꯤꯗ ꯅꯨꯃꯤꯠ 3ꯅꯤ ꯆꯠꯊꯒꯗꯕ ꯅꯦꯁꯅꯦꯜ ꯀꯟꯐꯔꯦꯟꯁ ꯍꯧꯗꯣꯛꯄꯒꯤ ꯊꯧꯔꯝꯗ ꯍꯥꯏꯈꯤꯕꯅꯤ꯫ ꯀꯣꯂꯦꯖ ꯑꯣꯐ ꯑꯦꯒ꯭ꯔꯤꯀꯜꯆꯔ, CAU ꯏꯝꯐꯥꯜꯒꯤ ꯑꯣꯗꯤꯇꯣꯔꯤꯌꯝꯗ ꯄꯥꯡꯊꯣꯛꯄ ꯊꯧꯔꯝ ꯑꯗꯨꯗ CAU ꯏꯝꯐꯥꯜꯒꯤ ꯐꯣꯔꯃꯔ VC professor M Premjit, chairman TSPCB Agartala, Tripura, professor BK Agarwala, doctor SC Dubey, ADG PPNBS, ICAR new Delhi, ICAR NBAIR Bengaluru, doctor N ꯚꯛꯇꯇꯁꯂꯃꯥꯅꯆꯤꯡꯕ ꯀꯌꯥꯁꯨ ꯁꯔꯨꯛ ꯌꯥꯈꯤ꯫ ꯊꯧꯔꯝ ꯑꯗꯨꯗ ꯁꯣꯚꯦꯅꯔ ꯀꯝ ꯑꯦꯕꯁꯇ꯭ꯔꯦꯛ ꯕꯨꯛ ꯑꯃ, Pest Management of Dryland Horticulture Crops ꯀꯧꯕ ꯂꯥꯏꯔꯤꯛ ꯑꯃꯁꯨꯡ ꯐꯣꯡꯕꯒ ꯂꯣꯏꯅꯅ ꯅꯣꯔꯠ ꯏꯁꯀꯤ ꯂꯣꯟꯁꯤꯡꯒꯤ ꯑꯣꯏꯕ ꯁꯥꯠꯄꯗ ꯐꯧ ꯀꯧꯕ ꯃꯣꯕꯥꯏꯜ ꯑꯦꯞ ꯑꯃꯁꯨ ꯂꯣꯟꯆ ꯇꯧꯈꯤ꯫ CAU ꯏꯝꯐꯥꯜꯒꯤ ꯐꯣꯔꯃꯔ VC professor M ꯄ꯭ꯔꯦꯝꯖꯤꯠꯅ ꯃꯈꯥ ꯇꯥꯅ ꯐꯣꯡꯗꯣꯛꯈꯤꯕꯗ, ꯃꯥꯂꯦꯝꯒꯤ ꯑꯣꯏꯅ ꯂꯧꯎ ꯁꯤꯡꯎꯒꯤ ꯊꯕꯛꯁꯤꯡꯗ ꯄꯦꯁ ꯑꯃꯗꯤ ꯗꯤꯖꯤꯖꯁꯤꯡꯒꯤ ꯊꯦꯡꯅꯔꯤꯕ ꯈꯨꯗꯣꯡꯆꯥꯗꯕꯁꯤꯡ ꯃꯥꯌꯣꯛꯅꯔꯤꯕ ꯃꯇꯝ ꯑꯁꯤꯗ ꯑꯁꯤꯒꯨꯝꯕ ꯅꯦꯁꯅꯦꯜ ꯀꯟꯐꯔꯦꯟꯁ ꯑꯁꯤꯅ ꯂꯩꯕꯥꯛ ꯑꯁꯤꯒꯤ ꯑꯣꯏꯅꯗꯤ ꯀꯥꯟꯅꯕ ꯌꯥꯝꯅ ꯄꯤꯔꯒꯅꯤ꯫ ꯀꯦꯃꯤꯀꯦꯜ ꯄꯦꯁꯇꯤꯁꯥꯏꯗ ꯁꯤꯖꯤꯟꯅꯕꯅ ꯃꯥꯡꯍꯟꯕ ꯀꯌꯥ ꯈꯪꯅꯔꯛꯇꯨꯅ ꯑꯇꯣꯞꯄ ꯄꯥꯝꯕꯩ ꯀꯌꯥ ꯁꯤꯖꯤꯟꯅꯕ ꯑꯦꯒ꯭ꯔꯤꯀꯜꯆꯔ ꯁꯥꯏꯟꯇꯤꯁꯁꯤꯡꯅ ꯀꯟꯅ ꯍꯣꯠꯅꯔꯤ꯫ CAU ꯏꯝꯐꯥꯜꯅ ꯏꯟꯇꯤꯒ꯭ꯔꯦꯇꯦꯗ ꯄꯦꯁ ꯃꯦꯅꯦꯖꯃꯦꯟꯠ ꯁꯤꯖꯤꯟꯅꯗꯨꯅ ꯀꯦꯃꯤꯀꯦꯜ ꯑꯃꯠꯇ ꯁꯤꯖꯤꯟꯅꯗꯅ ꯍꯦꯛꯇꯔ 200ꯔꯣꯝ ꯂꯧꯎ ꯁꯤꯡꯎꯕꯒꯤ ꯊꯕꯛ ꯆꯍꯤ 5ꯔꯣꯝ ꯃꯥꯏ ꯄꯥꯛꯅ ꯆꯠꯊꯔꯤ ꯍꯥꯏꯈꯤ꯫ ꯑꯇꯣꯞꯄ ꯄꯥꯎ ꯑꯃꯗꯅ, ꯀꯣꯏꯂꯥ ꯊꯥꯕꯤꯗꯕꯒꯤ ꯃꯥꯌꯣꯛꯇ ꯕꯤꯁꯅꯨꯄꯨꯔꯗꯒꯤ ꯗꯧꯕꯜ ꯇꯥꯕ ꯂꯝꯕꯤ ꯊꯤꯡꯈ꯭ꯔꯦ꯫ ꯁꯔꯀꯥꯔꯅ ꯂꯝꯕꯤ ꯁꯦꯝꯕꯤꯔꯒ ꯆꯍꯤ ꯀꯌꯥ ꯆꯨꯞꯅ ꯀꯣꯏꯂꯥ ꯊꯥꯕꯤꯗꯕꯒꯤ ꯃꯥꯌꯣꯛꯇ ꯉꯁꯤ ꯕꯤꯁꯅꯨꯄꯨꯔꯗꯒꯤ ꯗꯧꯕꯜ ꯇꯥꯕ ꯂꯝꯕꯤ ꯂꯝꯗꯝ ꯑꯗꯨꯒꯤ ꯑꯦꯁꯣꯁꯤꯌꯦꯁꯟ ꯑꯃꯗꯤ ꯃꯩꯔꯥ ꯄꯥꯏꯕꯁꯤꯡꯅ ꯊꯤꯡꯖꯤꯟꯈ꯭ꯔꯦ꯫ ꯁꯔꯀꯥꯔꯅ ꯑꯊꯨꯕ ꯃꯇꯝꯒꯤ ꯃꯅꯨꯡꯗ ꯂꯝꯕꯤ ꯑꯁꯤ ꯀꯣꯏꯂꯥ ꯊꯥꯗ꯭ꯔꯕꯗꯤ ꯃꯈꯥ ꯇꯥꯕ ꯍꯦꯟꯅ ꯀꯟꯕ ꯈꯣꯡꯖꯪ ꯆꯪꯁꯤꯟꯒꯅꯤ꯫ ꯍꯧꯈꯤꯕ ꯃꯇꯝ ꯀꯌꯥ ꯆꯨꯞꯅ ꯁꯔꯀꯥꯔꯗ ꯂꯝꯕꯤ ꯑꯁꯤ ꯀꯣꯏꯂꯥ ꯊꯥꯕꯤꯅꯕ ꯈꯟꯈ꯭ꯔꯕꯁꯨ ꯉꯁꯤ ꯐꯥꯎꯕ ꯁꯔꯀꯥꯔꯅ ꯍꯟꯅ ꯌꯦꯡꯕꯤꯗꯕ, ꯃꯗꯨꯒꯤ ꯃꯥꯌꯣꯛꯇ ꯄꯦꯟꯗꯕ ꯐꯣꯡꯗꯣꯛꯄꯒ ꯂꯣꯏꯅꯅ ꯉꯁꯤꯗꯒꯤ ꯂꯝꯕꯤ ꯊꯤꯡꯕꯒꯤ ꯈꯣꯡꯖꯪ ꯑꯁꯤ ꯍꯧꯈꯤꯕꯅꯤ ꯍꯥꯏꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯇꯤ-ꯁꯥꯔꯠ ꯂꯤꯠꯇꯨꯅ ꯑꯦꯁꯦꯝꯕ꯭ꯂꯤꯗ ꯆꯪꯂꯨꯕ ꯀꯣꯡꯒ꯭ꯔꯦꯁꯀꯤ MLA ꯑꯃ ꯇꯥꯟꯊꯣꯛꯈ꯭ꯔꯦ, ꯃꯁꯤ ꯄ꯭ꯂꯦꯒ꯭ꯔꯥꯎꯟ ꯅꯠꯇꯦ, ꯁ꯭ꯄꯤꯀꯔ꯫ ꯒꯨꯖꯔꯥꯠꯀꯤ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯗ ꯇꯤ-ꯁꯥꯔꯠ ꯂꯤꯠꯇꯨꯅ ꯆꯪꯂꯛꯄꯒꯤꯗꯃꯛ ꯁ꯭ꯄꯤꯀꯔ ꯔꯥꯖꯦꯟꯗ꯭ꯔ ꯇ꯭ꯔꯤꯕꯦꯗꯤꯒꯤ ꯌꯥꯊꯪ ꯃꯇꯨꯡ ꯏꯟꯅ ꯀꯣꯡꯒ꯭ꯔꯦꯁꯀꯤ MLA Bimal ꯆꯨꯗꯥꯁꯃꯥꯕꯨ ꯑꯦꯁꯦꯝꯕ꯭ꯂꯤꯗꯒꯤ ꯇꯥꯟꯊꯣꯛꯈ꯭ꯔꯦ꯫ ꯁ꯭ꯄꯤꯀꯔꯅ ꯍꯥꯎꯁꯀꯤ ꯆꯠꯅ ꯄꯊꯥꯞ ꯉꯥꯛꯇꯨꯅ ꯇꯤ-ꯁꯥꯔꯠ ꯂꯤꯠꯄ ꯑꯗꯨ ꯊꯥꯗꯣꯛꯅꯕ ꯍꯥꯏꯕ ꯃꯇꯝꯗ ꯑꯣꯄꯣꯖꯤꯁꯟꯒꯤ MLA ꯑꯁꯤꯅ ꯍꯥꯎꯁꯇ ꯑꯀꯛꯅꯕ ꯐꯤꯖꯣꯜ ꯁꯦꯠꯀꯗꯕꯅꯤ ꯍꯥꯏꯕꯒꯤ ꯔꯨꯜ ꯂꯩꯇꯦ ꯍꯥꯏꯅ ꯀ꯭ꯂꯦꯝ ꯇꯧꯈꯤ꯫ ꯆꯌꯣꯜ ꯑꯃꯒꯤ ꯃꯃꯥꯡꯗ MLA ꯑꯁꯤꯅ ꯁ꯭ꯄꯤꯀꯔꯗ ꯍꯥꯎꯁꯇ ꯁꯔꯨꯛ ꯌꯥꯕꯗ ꯇꯤ-ꯁꯥꯔꯠ ꯂꯤꯠꯇꯅꯕ ꯑꯃꯗꯤ ꯀꯨꯔꯇꯥ ꯅꯠꯇ꯭ꯔꯒꯅ ꯑꯇꯣꯞꯄ ꯐꯨꯔꯤꯠ ꯂꯤꯠꯅꯕꯒꯤꯗꯃꯛ ꯃꯠ ꯄꯤꯈꯤꯕꯅꯤ꯫ ꯃꯍꯥꯛꯅ ꯇꯤ-ꯁꯥꯔꯠ ꯑꯃꯨꯛ ꯍꯟꯅ ꯂꯤꯠꯂꯒ ꯂꯥꯛꯄ ꯎꯕꯗ ꯁ꯭ꯄꯤꯀꯔꯅ ꯀꯨꯔꯇꯥ ꯅꯠꯇ꯭ꯔꯒꯅ ꯕ꯭ꯂꯦꯖꯔ ꯂꯤꯠꯂꯒ ꯑꯃꯨꯛ ꯍꯟꯅ ꯂꯥꯛꯅꯕ ꯈꯪꯍꯟꯈꯤ꯫ ꯑꯗꯨꯕꯨ MLA ꯑꯁꯤꯅ ꯃꯍꯥꯛꯀꯤ ꯏꯂꯦꯛꯁꯟ ꯀꯦꯝꯄꯦꯟꯗ ꯐꯥꯎꯕ ꯇꯤ-ꯁꯥꯔꯠ ꯑꯁꯤ ꯂꯤꯠꯂꯒ ꯚꯣꯠ ꯈꯣꯝꯗꯨꯅ ꯚꯣꯠ ꯀꯥꯔꯛꯈꯤꯕꯅꯤ ꯑꯃꯁꯨꯡ ꯃꯁꯤ ꯚꯣꯇꯔꯁꯤꯡꯅ ꯃꯉꯣꯟꯗ ꯄꯤꯕ ꯁꯥꯔꯇꯤꯐꯤꯀꯦꯠꯅꯤ ꯍꯥꯏꯅ ꯃꯔꯩ ꯇꯧꯈꯤ꯫ ꯃꯗꯨꯒꯤ ꯄꯥꯎꯈꯨꯝꯗ ꯁ꯭ꯄꯤꯀꯔꯅ ꯃꯍꯥꯛꯅ ꯀꯔꯝꯅ ꯚꯣꯠ ꯈꯣꯝꯈꯤ ꯍꯥꯏꯕꯗꯨ ꯈꯪꯕ ꯄꯥꯝꯗꯦ꯫ ꯅꯍꯥꯛꯅ ꯁ꯭ꯄꯤꯀꯔꯒꯤ ꯑꯣꯔꯗꯔꯕꯨ ꯏꯀꯥꯏ ꯈꯨꯝꯅꯗ꯭ꯔꯦ꯫ ꯅꯍꯥꯛꯅ ꯁꯦꯠꯅꯤꯡꯕꯇ ꯁꯦꯠꯂꯒ ꯍꯥꯎꯁꯇ ꯂꯥꯛꯄ ꯌꯥꯔꯣꯏ꯫ ꯃꯔꯝꯗꯤ ꯅꯍꯥꯛ MLA ꯑꯃꯅꯤ, ꯃꯐꯝꯁꯤ ꯁꯥꯟꯅꯕꯨꯡ ꯅꯠꯇꯦ꯫ ꯃꯐꯝ ꯑꯁꯤꯗ ꯅꯍꯥꯛꯅ ꯏꯟꯒꯗꯕ ꯍꯥꯎꯁꯀꯤ ꯄ꯭ꯔꯣꯇꯣꯀꯣꯜ ꯂꯩ ꯍꯥꯏꯈꯤ꯫ ꯁ꯭ꯄꯤꯀꯔꯅ ꯍꯥꯏꯕꯒꯤ ꯃꯇꯨꯡ ꯏꯟꯅ MLA ꯑꯁꯤꯕꯨ ꯁꯦꯀ꯭ꯌꯨꯔꯤꯇꯤ ꯃꯔꯤꯅ ꯉꯥꯛ ꯁꯦꯜꯂꯒ ꯍꯥꯎꯁꯇꯒꯤ ꯃꯄꯥꯟ ꯊꯣꯛꯍꯟꯈꯤ꯫ ꯋꯥꯐꯝ ꯑꯁꯤꯗ ꯔꯨꯂꯤꯡ ꯑꯃꯗꯤ ꯑꯣꯄꯣꯖꯤꯁꯟꯒꯤ ꯃꯥꯏꯀꯩꯗ ꯑꯋꯥꯏ ꯑꯈꯨꯝ ꯇꯧꯅꯈꯤ ꯍꯥꯏꯔꯤ꯫ ꯃꯔꯛ ꯑꯁꯤꯗ BJPꯅ ꯑꯃꯨꯛ ꯍꯟꯅ ꯂꯩꯉꯥꯛ ꯄꯥꯏꯔꯛꯂꯕꯗꯤ ꯒ꯭ꯌꯥꯁꯀꯤ ꯃꯃꯜ ꯂꯨꯄꯥ 2000 ꯌꯧꯔꯒꯅꯤ꯫ ꯑꯁꯥꯝꯗ ꯄꯥꯡꯊꯣꯛꯀꯗꯧꯔꯤꯕ ꯑꯦꯁꯦꯝꯕ꯭ꯂꯤ ꯏꯂꯦꯛꯁꯟꯗ BJPꯅ ꯑꯃꯨꯛ ꯍꯟꯅ ꯃꯥꯏ ꯄꯥꯛꯇꯨꯅ ꯂꯩꯉꯥꯛ ꯄꯥꯏꯔꯕꯗꯤ ꯀꯨꯀꯤꯡ ꯒ꯭ꯌꯥꯁꯀꯤ ꯃꯃꯜ ꯂꯨꯄꯥ 2000 ꯑꯃꯗꯤ ꯄꯦꯇ꯭ꯔꯣꯜꯒꯤ ꯃꯃꯜꯅ ꯂꯤꯇꯔꯗ ꯂꯨꯄꯥ 250 ꯌꯧꯔꯒꯅꯤ ꯍꯥꯏꯅ ꯖꯣꯔꯍꯥꯠ ꯀꯟꯁꯇꯤꯇ꯭ꯌꯨꯑꯦꯟꯁꯤꯗ ꯃꯤꯔꯦꯞ ꯑꯣꯏꯅ ꯊꯣꯛꯂꯤꯕ ꯑꯁꯥꯝ ꯀꯣꯡꯒ꯭ꯔꯦꯁꯀꯤ ꯂꯨꯆꯤꯡꯕ ꯔꯥꯅꯥ ꯒꯣꯁ꯭ꯋꯥꯃꯤꯅ ꯐꯣꯡꯗꯣꯛꯈ꯭ꯔꯦ꯫ ꯃꯥꯅ ꯃꯈꯥ ꯇꯥꯅ ꯐꯣꯡꯗꯣꯛꯈꯤꯕꯗ BJP ꯑꯁꯤ ꯂꯥꯏꯔꯕ ꯃꯤꯌꯥꯝꯒꯤ ꯄꯥꯔꯇꯤ ꯅꯠꯇꯦ, ꯍꯥꯟꯅꯗꯒꯤ ꯍꯧꯅ ꯁꯦꯟꯖꯥꯎ ꯄꯥꯏꯗꯨꯅ ꯂꯩꯔꯕ ꯃꯤꯑꯣꯏꯁꯤꯡꯒꯤ ꯄꯥꯔꯇꯤꯅꯤ꯫ BJPꯅ ꯂꯨꯆꯤꯡꯕ ꯂꯩꯉꯥꯛ ꯑꯁꯤꯅ ꯃꯈꯣꯏꯒ ꯅꯛꯅꯕ ꯕꯤꯖꯤꯅꯦꯁꯃꯦꯟꯁꯤꯡꯗ ꯑꯍꯦꯟꯕ ꯈꯨꯗꯣꯡꯆꯥꯕ ꯀꯌꯥ ꯄꯤꯗꯨꯅ ꯂꯥꯏꯔꯕ ꯃꯤꯌꯥꯝꯒꯤ ꯆꯥꯛꯊꯨꯡ ꯃꯟꯅꯕ ꯍꯣꯠꯅꯔꯦ꯫ ꯑꯁꯥꯝꯗ ꯍꯧꯖꯤꯛ ꯍꯧꯖꯤꯛ ꯂꯩꯉꯥꯛ ꯄꯥꯏꯔꯤꯕ BJPꯅ ꯂꯝꯗꯝ ꯑꯁꯤꯒꯤ ꯃꯤꯌꯥꯝꯕꯨ ꯃꯈꯥ ꯇꯥꯅ ꯑꯄꯪꯕ ꯁꯤꯕ ꯉꯝꯂꯔꯣꯏ꯫ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅ BJPꯒꯤ ꯆꯠꯅ ꯀꯥꯡꯂꯣꯟ ꯍꯧꯖꯤꯛꯇꯤ ꯆꯞ ꯆꯥꯅ ꯈꯪꯕ ꯉꯝꯂꯦ꯫ ꯃꯔꯝ ꯑꯗꯨꯅ ꯄꯥꯡꯊꯣꯛꯀꯗꯧꯔꯤꯕ ꯏꯂꯦꯛꯁꯟ ꯑꯁꯤꯗ BJP ꯆꯥꯎꯅ ꯃꯥꯏꯊꯤꯔꯒꯅꯤ ꯍꯥꯏꯔꯦ꯫ ꯃꯃꯥꯡꯗ ꯑꯃꯨꯛꯇ ꯑꯣꯏꯈꯤꯗ꯭ꯔꯕ ꯃꯑꯣꯡꯗ ꯂꯩꯕꯥꯛ ꯑꯁꯤꯗ ꯀꯨꯀꯤꯡ ꯒ꯭ꯌꯥꯁ, ꯄꯦꯇ꯭ꯔꯣꯜ ꯑꯃꯁꯨꯡ ꯗꯤꯖꯜꯒꯤ ꯃꯃꯜ ꯑꯉꯛꯄ ꯐꯪꯅ ꯋꯥꯡꯈꯠꯈ꯭ꯔꯦ꯫ ꯀꯦꯔꯣꯁꯤꯟꯗꯤ ꯂꯩꯒꯦ ꯍꯥꯏꯅ ꯊꯤꯔꯨꯕ ꯃꯇꯝꯗ ꯐꯪꯗꯕꯒꯤ ꯐꯤꯕꯝꯗ ꯂꯥꯛꯂꯦ꯫ ꯄꯦꯇ꯭ꯔꯣꯜ ꯑꯃꯁꯨꯡ ꯗꯤꯖꯜꯒꯤ ꯃꯃꯜ ꯀꯥ ꯍꯦꯟꯅ ꯋꯥꯡꯈꯠꯈꯤꯕꯅ ꯃꯔꯝ ꯑꯣꯏꯔꯒ ꯂꯩꯕꯥꯛ ꯑꯁꯤꯒꯤ ꯃꯤꯌꯥꯝꯅ ꯊꯦꯡꯅꯔꯤꯕ ꯑꯋꯥꯕꯁꯤꯡ ꯀꯣꯛꯍꯟꯅꯕ ꯍꯣꯠꯅꯕꯒꯤ ꯃꯍꯨꯠꯇ ꯑꯍꯦꯟꯕ ꯇꯦꯛꯁ ꯀꯌꯥ ꯂꯧꯗꯨꯅ ꯃꯤꯌꯥꯝꯗ ꯍꯦꯟꯅ ꯍꯦꯟꯅ ꯆꯩꯊꯦꯡ ꯄꯤꯔꯦ꯫ ꯃꯤꯌꯥꯝꯒꯤ ꯌꯥꯏꯐꯅꯕꯒꯤꯗꯃꯛ BJPꯅ ꯊꯕꯛ ꯀꯌꯥ ꯄꯥꯏꯈꯠꯂꯤ ꯍꯥꯏꯅ ꯃꯆꯤꯟꯗ ꯂꯥꯎꯔꯕꯁꯨ, ꯊꯕꯛꯅ ꯑꯣꯟꯅ ꯇꯩꯅꯕ ꯃꯑꯣꯡꯗ ꯄꯥꯡꯊꯣꯛꯇꯨꯅ ꯂꯥꯛꯂꯦ꯫ BJP ꯂꯩꯉꯥꯛꯅ ꯂꯥꯛꯄꯗꯒꯤ ꯂꯩꯕꯥꯛ ꯑꯁꯤꯗ ꯂꯧꯃꯤꯁꯤꯡꯒꯤ ꯍꯛ ꯃꯥꯡꯍꯟꯅꯕ ꯍꯣꯠꯅꯔꯦ꯫ ꯍꯧꯈꯤꯕ ꯆꯍꯤꯒꯤ ꯁꯦꯞꯇꯦꯝꯕꯔ ꯊꯥꯗ ꯂꯧꯃꯤꯁꯤꯡꯒꯤ ꯑꯄꯥꯝꯕꯒꯤ ꯃꯥꯌꯣꯛꯇ ꯄꯥꯁ ꯇꯧꯈꯤꯕ ꯐꯥꯔꯝ ꯂꯣ ꯑꯍꯨꯝ ꯑꯗꯨꯕꯨ ꯔꯤꯄꯤꯜ ꯇꯧꯅꯅꯕ ꯂꯩꯕꯥꯛ ꯑꯁꯤꯒꯤ ꯂꯧꯃꯤ ꯂꯤꯁꯤꯡ ꯀꯌꯥꯅ ꯈꯣꯡꯖꯪ ꯆꯪꯁꯤꯜꯂꯦ꯫ ꯑꯗꯨꯕꯨ ꯂꯧꯃꯤꯁꯤꯡꯅ ꯇꯥꯜꯂꯤꯕ ꯗꯤꯃꯥꯟ ꯄꯤꯊꯣꯛꯄꯒꯤ ꯃꯍꯨꯠꯇ ꯂꯧꯃꯤꯁꯤꯡꯒꯤ ꯍꯛ ꯃꯥꯡꯍꯟꯅꯅꯕ ꯍꯣꯠꯅꯗꯨꯅ ꯂꯩ ꯍꯥꯏꯔꯦ꯫ ꯑꯇꯣꯞꯄ ꯄꯥꯎ ꯑꯃꯗꯅ, ꯑꯃꯨꯛꯇꯪ ꯆꯥꯔꯖ ꯇꯧꯔꯒ ꯀꯤꯂꯣꯃꯤꯇꯔ 300 ꯊꯧꯕ ꯌꯥꯕ ꯁꯣꯂꯥꯔ ꯄꯥꯋꯔꯅ ꯆꯂꯥꯏꯕ ꯀꯥꯔ ꯂꯧꯃꯤ ꯑꯃꯅ ꯁꯥꯈ꯭ꯔꯦ꯫ ꯑꯣꯔꯤꯁꯥꯒꯤ ꯃꯅꯨꯡ ꯆꯟꯕ ꯃꯌꯨꯔꯚꯟꯖꯇ ꯂꯩꯕ ꯂꯧꯃꯤ ꯑꯃꯅ ꯁꯣꯂꯥꯔ ꯄꯥꯋꯔ ꯕꯦꯇ꯭ꯔꯤꯅ ꯆꯂꯥꯏꯕ ꯃꯈꯣꯡ ꯃꯔꯤ ꯄꯥꯟꯕ ꯑꯅꯧꯕ ꯃꯈꯜꯒꯤ ꯀꯥꯔ ꯑꯃ ꯄꯨꯊꯣꯛꯈ꯭ꯔꯦ꯫ ꯁꯨꯁꯤꯜ ꯑꯒꯔꯋꯥꯜ ꯀꯧꯕ ꯂꯧꯃꯤ ꯑꯁꯤꯅ ꯄꯨꯊꯣꯛꯈꯤꯕ ꯀꯥꯔ ꯃꯈꯜ ꯑꯁꯤ ꯑꯃꯨꯛꯇꯪ ꯃꯄꯨꯡ ꯐꯥꯅ ꯆꯥꯔꯖ ꯇꯧꯔꯕꯗꯤ ꯀꯤꯂꯣꯃꯤꯇꯔ 300 ꯊꯧꯕ ꯌꯥꯏ ꯍꯥꯏꯔꯦ꯫ ꯍꯤꯔꯝ ꯑꯁꯤꯒ ꯃꯔꯤ ꯂꯩꯅꯅ ꯁꯨꯁꯤꯜ ꯑꯒꯔꯋꯥꯜꯅ ꯐꯣꯡꯗꯣꯛꯈꯤꯕꯗ, ꯀꯣꯚꯤꯗ-19 ꯂꯥꯏꯅꯥ ꯂꯥꯏꯆꯠ ꯃꯔꯛꯇ ꯁꯨꯐꯝ ꯅꯣꯝꯐꯝ ꯈꯪꯗꯕꯗꯒꯤ ꯃꯌꯨꯝꯗ ꯋꯥꯔꯛꯁꯣꯞ ꯑꯃ ꯍꯥꯡꯗꯣꯛꯈꯤ꯫ ꯋꯥꯔꯛꯁꯣꯞ ꯑꯗꯨꯗ ꯑꯇꯣꯞꯄꯒꯤ ꯒꯥꯔꯤ ꯁꯦꯝꯅ ꯁꯦꯝꯅ ꯃꯉꯣꯟꯗ ꯕꯦꯇ꯭ꯔꯤꯅ ꯆꯂꯥꯏꯕ ꯒꯥꯔꯤ ꯑꯃ ꯁꯥꯅꯤꯡꯕꯒꯤ ꯋꯥꯈꯜ ꯂꯥꯛꯈꯤ꯫ ꯃꯗꯨꯒꯤ ꯃꯇꯨꯡ ꯃꯍꯥꯛꯅ ꯀꯥꯔ ꯑꯁꯤ ꯁꯥꯕ ꯍꯧꯒꯠꯂꯛꯈꯤꯕꯅꯤ꯫ ꯃꯄꯨꯡ ꯐꯥꯅ ꯑꯃꯨꯛꯇꯪ ꯆꯥꯔꯖ ꯇꯧꯔꯕꯗꯤ ꯀꯥꯔ ꯑꯁꯤ ꯀꯤꯂꯣꯃꯤꯇꯔ 300 ꯁꯥꯡꯅ ꯊꯧꯕ ꯌꯥꯏ꯫ ꯀꯥꯔ ꯑꯁꯤꯗ ꯍꯥꯞꯂꯤꯕ ꯕꯦꯇ꯭ꯔꯤ ꯑꯁꯤ ꯃꯄꯨꯡ ꯐꯥꯅ ꯆꯥꯔꯖ ꯇꯧꯕꯗ ꯄꯨꯡ 8.5 ꯆꯪꯉꯤ꯫ ꯆꯥꯔꯖ ꯇꯧꯕ ꯃꯇꯝꯗ ꯈꯔ ꯆꯪꯂꯕꯁꯨ ꯕꯦꯇ꯭ꯔꯤꯒꯤ ꯃꯄꯥꯡꯒꯜꯗꯤ ꯌꯥꯝꯅ ꯐꯩ꯫ ꯑꯁꯤꯒꯨꯝꯕ ꯕꯦꯇ꯭ꯔꯤꯁꯤꯡ ꯑꯁꯤ ꯌꯥꯝꯗ꯭ꯔꯕꯗ ꯆꯍꯤ 10ꯔꯣꯝꯗꯤ ꯆꯠꯂꯤ ꯍꯥꯏꯔꯦ꯫ ꯀꯥꯔ ꯑꯁꯤꯗ ꯌꯥꯎꯔꯤꯕ ꯃꯣꯇꯣꯔ, ꯋꯤꯟꯗꯤꯡ, ꯏꯂꯦꯛꯇ꯭ꯔꯤꯀꯦꯜ ꯐꯤꯇꯤꯡ ꯑꯃꯁꯨꯡ ꯆꯦꯁꯤꯁ ꯋꯥꯔꯛ ꯑꯁꯤ ꯃꯍꯥꯛꯀꯤ ꯋꯥꯔꯛꯁꯣꯞꯇ ꯇꯧꯕꯅꯤ꯫ ꯃꯍꯥꯛꯅ ꯀꯥꯔ ꯑꯗꯨ ꯁꯥꯕ ꯃꯇꯝꯗ ꯃꯦꯀꯥꯅꯤꯛ ꯑꯅꯤꯅ ꯃꯇꯦꯡ ꯄꯥꯡꯈꯤ ꯑꯃꯗꯤ ꯃꯍꯥꯛꯀꯤ ꯃꯃꯥꯟꯅꯕ ꯑꯃꯅ ꯏꯂꯦꯛꯇ꯭ꯔꯤꯛ ꯋꯥꯔꯛꯀꯤ ꯃꯇꯥꯡꯗ ꯃꯉꯣꯟꯗ ꯅꯣꯂꯦꯖ ꯀꯌꯥ ꯄꯤꯈꯤ꯫ ꯀꯥꯔ ꯑꯗꯨ ꯁꯥꯕ ꯍꯧꯒꯠꯂꯛꯄꯗꯒꯤ ꯂꯣꯏꯕ ꯐꯥꯎꯕꯗ ꯊꯥ 3ꯔꯣꯝ ꯆꯪꯈꯤ꯫ ꯂꯣꯛꯗꯥꯎꯟ ꯃꯅꯨꯡꯗ ꯃꯌꯨꯝꯗ ꯍꯥꯡꯗꯣꯛꯈꯤꯕ ꯋꯥꯔꯛꯁꯣꯞ ꯑꯗꯨꯗ ꯒꯥꯔꯤ ꯁꯦꯝꯕ ꯂꯥꯛꯈꯤꯕ ꯀꯌꯥꯅ ꯕꯦꯇ꯭ꯔꯤꯅ ꯆꯂꯥꯏꯕ ꯒꯥꯔꯤ ꯄꯨꯊꯣꯛꯄꯒꯤ ꯋꯥꯔꯤ ꯁꯥꯕ ꯃꯍꯥꯛꯅ ꯇꯥꯈꯤ꯫ ꯃꯗꯨꯒꯤ ꯃꯇꯨꯡ ꯃꯉꯣꯟꯗ ꯕꯦꯇ꯭ꯔꯤꯅ ꯆꯂꯥꯏꯕ ꯒꯥꯔꯤ ꯁꯥꯟꯅꯅꯕ ꯋꯥꯈꯜꯂꯣꯟ ꯆꯞ ꯌꯨꯡꯅ ꯂꯥꯛꯈꯤꯕꯒ ꯂꯣꯏꯅꯅ ꯌꯥꯗꯕ ꯒꯥꯔꯤꯁꯤꯡꯗꯒꯤ ꯇꯣꯉꯥꯟ ꯇꯣꯉꯥꯟꯕ ꯄꯥꯔꯠꯁꯤꯡ ꯁꯤꯖꯤꯟꯅꯔꯒ ꯀꯥꯔ ꯑꯗꯨ ꯁꯦꯝꯒꯠꯈꯤꯕꯅꯤ꯫ ꯌꯨꯇꯨꯕꯇ ꯌꯨꯇ꯭ꯌꯨꯕꯇꯒꯤ ꯒꯥꯔꯤ ꯁꯥꯕꯒꯤ ꯚꯤꯗꯤꯑꯣꯁꯤꯡ ꯌꯦꯡꯈꯤ ꯑꯃꯗꯤ ꯂꯥꯏꯔꯤꯛ ꯈꯔ ꯄꯥꯔꯕ ꯃꯇꯨꯡꯗ ꯃꯍꯥꯛꯅ ꯕꯦꯇ꯭ꯔꯤꯅ ꯆꯂꯥꯏꯕ ꯒꯥꯔꯤ ꯑꯗꯨ ꯁꯥꯈꯤꯕꯅꯤ꯫ ꯃꯍꯥꯛꯅ ꯄꯨꯊꯣꯛꯂꯤꯕ ꯒꯥꯔꯤ ꯑꯁꯤ ꯑꯇꯣꯞꯄꯗ ꯌꯣꯟꯅꯅꯕ ꯋꯥꯈꯜꯂꯣꯟꯗ ꯁꯥꯈꯤꯕ ꯅꯠꯇꯦ꯫ ꯂꯣꯛꯗꯥꯎꯟ ꯃꯅꯨꯡꯗ ꯑꯣꯏꯈꯤꯕ ꯐꯤꯕꯝ ꯑꯗꯨꯒꯤ ꯃꯇꯨꯡ ꯏꯟꯅ ꯊꯥꯎꯒꯤ ꯃꯃꯜ ꯇꯥꯡꯈꯠꯂꯛꯀꯅꯤ ꯍꯥꯏꯕ ꯃꯍꯥꯛ ꯃꯁꯥꯅ ꯊꯥꯖꯈꯤ꯫ ꯃꯔꯝ ꯑꯗꯨꯅ ꯊꯥꯎꯒꯤ ꯃꯃꯜ ꯋꯥꯡꯈꯠꯂꯛꯄ ꯃꯇꯝꯗ ꯃꯉꯣꯟꯗ ꯈꯨꯗꯣꯡꯆꯥꯗꯕ ꯃꯥꯌꯣꯛꯅꯗꯅꯕ ꯑꯃꯗꯤ ꯏꯟꯚꯥꯏꯔꯟꯃꯦꯟꯠ ꯃꯣꯠꯁꯤꯟꯍꯟꯗꯅꯕ ꯄꯥꯟꯗꯝꯗ ꯒꯥꯔꯤ ꯑꯗꯨ ꯁꯥꯈꯤꯕꯅꯤ ꯍꯥꯏꯔꯤ꯫ ꯌꯥꯝꯅ ꯅꯨꯡꯉꯥꯏꯇꯕ ꯄꯥꯎ ꯑꯃꯗ, ꯀꯩꯊꯦꯜ ꯃꯥꯟꯕꯤꯗ ꯑꯦꯛꯁꯤꯗꯦꯟ ꯊꯣꯛꯈ꯭ꯔꯦ꯫ ꯅꯨꯄꯤ ꯑꯃ ꯇꯥꯇꯥꯅ ꯊꯣꯝꯕꯗ ꯈꯨꯗꯛꯇ ꯁꯤꯔꯦ ꯍꯥꯏꯔꯤ꯫ ꯃꯈꯥ ꯇꯥꯕ ꯗꯤꯇꯦꯜꯁ ꯉꯥꯏꯃꯤꯟꯅꯁꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫